ꯑꯩꯈꯣꯏꯒꯤ ꯁ꯭ꯇꯦꯠ ꯐ꯭ꯔꯨꯏꯠꯁꯦ ꯀꯩ ꯑꯣꯏꯕꯤꯔꯒꯦ? ꯍꯥꯏꯐꯦꯠ ꯍꯥꯏꯕꯤꯔꯛꯑꯣ꯫ ꯁ꯭ꯇꯦꯠ ꯐ꯭ꯔꯨꯏꯠ꯫ ꯍꯩꯅꯧ꯫ ꯉꯁꯤꯒꯤ ꯑꯩꯈꯣꯏꯅ ꯅꯝꯖꯗꯣꯔꯤꯕ ꯚꯤꯗꯤꯑꯣꯁꯤ ꯌꯦꯔꯨꯝ ꯆꯥꯕꯒꯤ ꯚꯤꯗꯤꯑꯣꯅꯤ꯫ ꯑꯗꯨꯕꯨ ꯑꯩꯅ ꯏꯆꯝ ꯆꯝꯕ ꯀꯣꯏꯁꯟ ꯃꯆꯥ ꯑꯃꯃꯝꯇꯪ ꯍꯪꯖꯒꯅꯤ꯫ ꯃꯌꯥꯝ ꯑꯍꯥꯟꯕ ꯆꯪꯕꯤꯔꯛꯑꯣ, ꯌꯥꯔꯦ꯫ ꯑꯩꯁꯨ ꯄꯨꯝꯅꯃꯛꯁꯨ ꯅꯝꯕ ꯌꯥꯎ꯫ ꯍꯧꯖꯤꯛ ꯃꯅꯤꯄꯨꯔꯒꯤ MLA ꯃꯁꯤꯡ ꯀꯌꯥ ꯁꯨꯒꯦ? ꯃꯅꯤꯄꯨꯔꯒꯤꯁꯦ? ꯃꯅꯤꯄꯨꯔꯒꯤ MLAꯁꯦ 60꯫ ꯑꯣꯀꯦ꯫ ꯆꯥꯕꯁꯦ꯫ ꯀꯣꯛꯇ ꯊꯨꯒꯥꯏꯔ ꯆꯥꯗꯨꯕ? ꯍꯣꯏ꯫ ꯈꯔ ꯈꯔ꯫ ꯑꯣ, ꯌꯥꯔꯦ, ꯆꯥꯕꯗꯤ ꯃꯅꯤꯡꯗ ꯆꯥꯕꯤꯔꯨꯔꯣ꯫ ꯑꯗꯨꯒ, ꯑꯣ, ꯁꯣꯝ ꯑꯅꯤꯁꯨꯕ ꯆꯪꯕꯤꯔꯤꯕ ꯀꯟꯇꯦꯁꯇꯦꯟ, ꯃꯅꯤꯄꯨꯔꯒꯤ ꯅꯤꯡꯊꯧꯁꯦ ꯀꯅꯥꯅꯣ? ꯂꯩꯁꯦꯝꯕ ꯁꯅꯥꯖꯥꯎꯕ꯫ ꯀꯣꯛꯇ ꯊꯥꯕꯤꯌꯨ꯫ ꯑꯣꯀꯦ꯫ ꯑꯣꯀꯦ꯫ ꯑꯗꯨꯒ, ꯑꯣ, ꯃꯊꯪꯒꯤꯁꯤꯅ ꯍꯧꯖꯤꯛ ꯍꯧꯖꯤꯛ ꯏꯔꯥꯡ ꯊꯣꯛꯏꯁꯦ ꯀꯅꯥꯅ ꯍꯧꯗꯣꯛꯈꯤꯕꯅꯣ? ꯀꯨꯀꯤꯅ꯫ ꯌꯦꯔꯨꯝ ꯑꯃ ꯆꯥꯕꯤꯔꯣ꯫ ꯅꯪ ꯅꯃꯥꯏ꯫ ꯆꯪꯕꯤꯔꯛꯏꯁꯦ ꯀꯟꯇꯦꯁꯇꯦꯟ ꯑꯍꯨꯝꯁꯨꯕ ꯁꯛ ꯅꯨꯡ ꯐꯖꯈ꯭ꯔꯕ ꯃꯈꯥꯏꯅꯤ꯫ ꯃꯅꯤꯄꯨꯔꯒꯤ ꯀꯩꯅꯣꯁꯦ, ꯀꯣꯅꯨꯡꯁꯦ ꯀꯥꯏꯗꯅꯣ? ꯀꯪꯂꯥꯗ꯫ ꯑꯣ꯫ ꯑꯗꯨꯗꯤ ꯑꯗꯨꯝ ꯊꯨꯒꯥꯏꯕꯤꯌꯨ꯫ ꯑꯣ, ꯑꯍꯨꯝꯁꯨꯕ ꯀꯟꯇꯦꯁꯇꯦꯟ꯫ ꯉꯥꯏꯈꯣ, ꯌꯦꯔꯨꯝ ꯂꯣꯏ ꯆꯥꯏꯔꯣ꯫ ꯌꯦꯔꯨꯝ ꯂꯣꯏ ꯆꯥꯏꯔꯣ꯫ ꯃꯉꯥ ꯃꯉꯥ ꯇꯤꯟꯁꯤꯅ ꯀꯌꯥ ꯇꯥꯒꯦ? ꯃꯉꯥ ꯃꯉꯥ? ꯈꯪꯗ꯭ꯔꯦ ꯑꯩ꯫ ꯌꯥꯔꯣꯏꯗ꯫ ꯈꯪꯗ꯭ꯔꯁꯨ ꯌꯥꯗꯕ꯭ꯔꯣ? ꯆꯥꯕꯤꯔꯣ꯫ ꯑꯃ ꯆꯥꯕꯤꯔꯣ꯫ ꯑꯣ꯫ ꯊꯨꯒꯥꯏꯕꯤꯔꯝꯃꯣ꯫ ꯁ꯭ꯇꯦꯠ ꯕꯥꯔꯁꯦ꯫ ꯈꯪꯗ꯭ꯔꯗꯤ ꯌꯦꯔꯨꯝ ꯑꯃ ꯆꯥꯕꯤꯔꯣ꯫ ꯍꯧꯖꯤꯛꯀꯤ ꯑꯗꯨꯃꯥꯏꯅ ꯃꯤ ꯃꯌꯥꯝ ꯊꯨꯒꯥꯏꯅꯕꯗꯣ ꯁ꯭ꯋꯥꯏꯗ ꯑꯗꯨꯝ ꯊꯨꯒꯥꯏꯕꯤꯔꯣ꯫ ꯃꯗꯥꯎ ꯌꯥꯏ꯫ ꯃꯗꯥꯎ ꯌꯥꯏ, ꯃꯥ꯫ ꯑꯣ, ꯍꯧꯖꯤꯛ ꯍꯧꯖꯤꯛ ꯏꯟꯗꯤꯌꯥꯒꯤ ꯄ꯭ꯔꯥꯏꯝ ꯃꯤꯅꯤꯁꯇꯔ ꯀꯅꯥ ꯑꯣꯏꯔꯤꯒꯦ? ꯏꯟꯗꯤꯌꯥꯒꯤꯁꯦ? ꯀꯛꯆꯦꯡ꯫ ꯑꯗꯨꯗꯤ ꯀꯛꯆꯦꯡꯅ ꯄꯤꯕ ꯌꯦꯔꯨꯝ ꯑꯃ ꯆꯥꯕꯤꯔꯣ꯫ ꯀꯔꯤꯔ ꯌꯦꯔꯨꯝ ꯆꯥꯔꯒꯦ ꯑꯩꯀꯣ꯫ ꯅꯦꯁꯅꯦꯜ ꯕꯥꯔꯠꯁꯦ ꯀꯩꯅꯣ? ꯏꯟꯗꯤꯔꯥ ꯒꯥꯟꯙꯤ꯫ ꯆꯥꯕꯤꯔꯣ ꯌꯦꯔꯨꯝ꯫ ꯑꯣ, ꯀꯣꯏꯁꯟ ꯍꯪꯕꯤꯌꯨ ꯃꯌꯥꯝ, ꯀꯣꯏꯁꯟ ꯍꯪꯕꯤꯌꯨ꯫ ꯍꯪꯉꯨꯅꯦ, ꯍꯪꯕ ꯑꯃ ꯍꯪꯉꯨ, ꯑꯩ ꯑꯗꯨꯝ ꯆꯥꯗ꯭ꯔꯕꯅꯦ꯫ ꯃꯅꯤꯄꯨꯔꯒꯤ ꯈ꯭ꯋꯥꯏ ꯆꯥꯎꯕ ꯗꯤꯁꯇ꯭ꯔꯤꯛꯁꯦ ꯀꯩ ꯗꯤꯁꯇ꯭ꯔꯤꯛꯅꯣ? ꯃꯣꯏꯔꯥꯡ꯫ ꯑꯩꯈꯣꯏ ꯏꯟꯗꯤꯌꯥꯗ ꯁ꯭ꯇꯦꯠ ꯀꯌꯥ ꯁꯨꯒꯦ? ꯑꯅꯤ꯫ ꯑꯣ, ꯌꯦꯔꯨꯝ ꯑꯃ ꯆꯥꯕꯤꯔꯣ꯫ ꯌꯦꯔꯨꯝ ꯆꯥꯕꯤꯔꯣ꯫ ꯑꯣ, ꯉꯔꯥꯡ ꯂꯦꯟ ꯇꯥꯈꯤꯕꯗꯣ, ꯑꯗ ꯃꯅꯤꯄꯨꯔꯒꯤ ꯌꯨꯝ ꯀꯌꯥꯝ ꯀꯥꯏꯈꯤꯒꯦ? ꯌꯨꯝꯂꯣ? ꯁꯝꯊꯤꯡ, ꯁꯝꯊꯤꯡ ꯀꯥꯏꯔꯝꯃꯅꯤ꯫ ꯌꯦꯔꯨꯝ ꯑꯃ ꯆꯥꯕꯤꯔꯣ꯫ ꯌꯥꯝ ꯃꯨꯟꯅ ꯌꯦꯡꯕꯤꯒꯅꯨ ꯃꯌꯥꯝ꯫ ꯗꯣꯟ ꯗꯤꯁꯇꯔꯕ꯫ ꯌꯦꯔꯥ꯫ ꯀꯣꯛꯇ, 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 ꯀꯣꯛꯇ꯫ ꯆꯥꯅꯤꯡꯕꯅ ꯌꯥꯗ꯭ꯔꯦ꯫ ꯑꯣ, ꯀꯛꯆꯦꯡꯒ ꯗꯥꯏꯅꯣꯁꯣꯔꯒ ꯀꯅꯥ ꯍꯦꯟꯅ ꯆꯥꯎꯒꯦ? ꯀꯛꯆꯦꯡꯒ ꯗꯥꯏꯅꯣꯁꯣꯔꯒꯁꯦ ꯌꯨꯝꯅ ꯍꯦꯟꯅ ꯆꯥꯎꯋꯦ꯫ ꯑꯣꯀꯦ, ꯌꯦꯔꯨꯝ ꯑꯃ ꯐ꯭ꯔꯤꯗ ꯆꯥꯕꯤꯔꯣ꯫ ꯌꯦꯔꯨꯝꯁꯦ ꯉꯁꯥꯏꯁꯨ ꯑꯃꯨꯛ ꯀꯥꯏꯈꯤꯕꯅꯤꯅꯦ꯫ ꯑꯩꯁꯨꯅꯤꯅꯦ꯫ ꯀꯔꯝꯕ ꯑꯣꯏꯖꯥꯠꯅꯣ? ꯈꯟꯕ ꯌꯥꯗꯦ, ꯈꯟꯕ ꯌꯥꯗꯦ, ꯈꯟꯕ ꯌꯥꯗꯦ꯫ ꯑꯍꯥꯟꯕ ꯄꯥꯏꯕꯗꯣ꯫ ꯑꯣ, ꯏꯌꯥꯝꯕ ꯃꯨꯁꯥ, ꯅꯪꯒꯤ ꯋꯦꯠꯁꯦ ꯀꯌꯥꯅꯣ ꯍꯧꯖꯤꯛ? ꯑꯣꯏ, ꯑꯣꯏ꯫ ꯃꯅꯤꯄꯨꯔꯗꯀꯣ ꯑꯍꯥꯟꯕ ꯆꯤꯐ ꯃꯤꯅꯤꯁꯇꯔ ꯑꯣꯏꯈꯤꯕꯁꯦ ꯀꯅꯥꯅꯣ? ꯀꯣꯛꯇ꯫ ꯀꯟꯅ, ꯀꯟꯅ, ꯀꯟꯅ꯫ ꯀꯟꯅ, ꯀꯟꯅ꯫ ꯁꯨꯃꯥꯏꯅ ꯄꯥꯏꯌꯣ꯫ ꯁꯤ ꯌꯦꯡꯍꯜꯂꯣ꯫ Please, I don't make noise. ꯃꯇꯥꯏꯗꯤ ꯂꯥꯡꯕꯤꯔꯛꯀꯅꯨ꯫ ꯑꯩꯈꯣꯏ ꯏꯟꯇꯔꯚ꯭ꯌꯨꯁꯦ ꯃꯈꯥ ꯐꯖꯅ ꯆꯠꯊꯕꯤꯔꯤ꯫ ꯂꯥꯁ ꯔꯥꯎꯟ, ꯃꯌꯥꯝ, ꯂꯥꯁ ꯔꯥꯎꯟꯁꯤꯗꯤ ꯅꯪꯒꯤ ꯃꯤꯡꯒ ꯍꯥꯏꯔꯝꯃꯒ ꯆꯥꯔ ꯆꯠꯈ꯭ꯔꯣ꯫ ꯑꯣꯀꯦ, ꯌꯦꯔꯨꯝ ꯑꯃ꯫ ꯈꯔ ꯀꯟꯅ, ꯀꯟꯅ, ꯑꯣꯀꯦ, ꯑꯣꯀꯦ꯫ ꯑꯣ, ꯁꯣꯝꯒꯤ ꯃꯤꯡ ꯑꯝꯇ ꯍꯥꯏꯕꯤꯔꯝꯃꯣ, ꯑꯔꯣꯏꯕ ꯔꯥꯎꯟꯅꯤ꯫ ꯑꯗꯣ ꯆꯥꯅꯕꯁꯦ ꯑꯅꯤ ꯄꯥꯏ ꯌꯥꯔꯗ꯭ꯔꯣ? ꯌꯥꯔꯣꯏ, ꯌꯥꯔꯣꯏ꯫ ꯃꯤ ꯁꯨꯗ꯭ꯔꯦ꯫ ꯑꯃꯈꯛꯇꯪ꯫ ꯌꯥꯔꯦꯗ, ꯌꯥꯔꯦꯗ, ꯉꯥꯏꯕ ꯋꯥꯔꯦ꯫ ꯀꯣꯛꯇ, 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 ꯀꯣꯛꯇ꯫ ꯃꯌꯥꯝ ꯀꯣꯛꯇ꯫ Another one. ꯑꯥꯏ, ꯗꯥꯎ ꯌꯥꯈ꯭ꯔꯦ꯫ ꯂꯥꯁ꯫ ꯑꯣ, ꯁꯔꯥꯟ꯫ ꯀꯣꯏꯁꯟ ꯑꯝꯇ ꯍꯪꯖꯔꯛꯀꯦ꯫ ꯑꯩꯈꯣꯏ ꯍꯧꯖꯤꯛ ꯍꯧꯖꯤꯛ ꯀꯩꯅꯣꯁꯦ, ꯄ꯭ꯔꯁꯤꯗꯦꯟꯁꯦ ꯀꯅꯥ? ꯏꯟꯗꯤꯌꯥꯒꯤ ꯄ꯭ꯔꯁꯤꯗꯦꯟ꯫ ꯑꯩꯈꯣꯏ ꯏꯟꯗꯤꯌꯥꯒꯤ ꯄ꯭ꯔꯁꯤꯗꯦꯟꯁꯦ ꯀꯅꯥ? ꯀꯅꯥ ꯄꯥꯏꯔꯤꯒꯦ ꯍꯧꯖꯤꯛꯁꯦ? ꯑꯣ, ꯗꯥꯅꯥ ꯍꯣꯏꯗꯤ ꯑꯩꯈꯣꯏ ꯈꯣꯂꯥꯁꯤꯒꯤ ꯀꯣꯛꯇ, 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 ꯀꯣꯛꯇ꯫ ꯍꯣꯏ, ꯍꯣꯏ, ꯍꯣꯏ꯫ ꯀꯦꯃꯦꯔꯥ ꯅꯝꯃꯤꯅꯦ ꯁꯤꯗ꯫ ꯂꯩꯊꯣꯛꯑꯣ ꯅꯣꯏꯁꯨ, ꯃꯤ ꯚꯤꯗꯤꯑꯣ ꯅꯝꯃꯤ꯫ ꯀꯗꯔ ꯇꯧꯋꯤ, ꯀꯗꯔ ꯇꯧꯋꯤ꯫ ꯀꯗꯔ ꯇꯧꯋꯤ ꯃꯥꯁꯦ꯫ ꯋꯥꯔꯜꯗ ꯈ꯭ꯋꯥꯏꯗꯒꯤ ꯐꯥꯎꯕ, ꯏꯟꯗꯤꯌꯥꯗ ꯈ꯭ꯋꯥꯏꯗꯒꯤ ꯀꯩꯅꯣ ꯍꯪꯉꯣ꯫ ꯑꯩꯈꯣꯏꯒꯤ ꯋꯥꯔꯜꯒꯤ ꯂꯣꯡꯒꯦꯁ ꯔꯤꯚꯔꯁꯦ ꯀꯩꯅꯣ? Longest river in the world. ꯈꯣꯂꯥꯒꯤ ꯇꯨꯔꯦꯟꯁꯦ꯫ ꯄ꯭ꯔꯤꯊꯤꯕꯤꯒꯤ ꯈ꯭ꯋꯥꯏꯗꯒꯤ ꯁꯥꯡꯕ ꯔꯤꯚꯔꯁꯦ ꯁꯤꯅ ꯇꯥꯈ꯭ꯔꯦ꯫ ꯂꯧꯔꯣ, ꯂꯧꯔꯕ? ꯑꯣꯀꯦ, ꯅꯪ ꯀꯣꯏꯁꯟ ꯑꯔꯥꯟꯕ ꯈꯨꯝꯕꯒꯤꯅꯦ꯫ ꯃꯅꯤꯄꯨꯔꯒꯤ ꯏꯍꯥꯟ ꯍꯥꯟꯕ ꯆꯤꯐ ꯃꯤꯅꯤꯁꯇꯔꯁꯦ ꯀꯅꯥꯅ ꯑꯣꯏꯈꯤꯒꯦ? ꯑꯗꯨ ꯅꯤꯡꯊꯧꯖꯥ꯫ ꯑꯣꯀꯦ꯫ ꯄ꯭ꯔꯥꯏꯖ ꯂꯩꯇꯦ꯫ ꯄ꯭ꯔꯥꯏꯖ ꯑꯃ ꯂꯩ꯫ ꯌꯦꯔꯨꯝ ꯑꯃ ꯄꯥꯋꯔ ꯇꯧꯔ ꯊꯣꯛꯂꯛꯑꯦ꯫ ꯀꯣꯏꯁꯟ ꯍꯪꯈꯤꯒꯦ꯫ ꯀꯣꯏꯁꯟ, ꯀꯣꯏꯁꯟ꯫ ꯂꯥꯜꯂꯗꯤ, ꯂꯥꯜꯂꯗꯤ ꯄꯤꯖꯔꯣꯏꯁꯦ꯫ ꯂꯥꯜꯂꯗꯤ ꯁꯨꯡꯄꯤ ꯄꯤꯖꯔꯣꯏ꯫ ꯁꯦ, ꯑꯩ ꯍꯪꯉꯒꯦ ꯁꯦ꯫ ꯁꯦ, ꯊꯝꯃꯨ꯫ ꯂꯥꯜꯂꯗꯤ ꯁꯨꯡꯄꯤ ꯄꯤꯖꯔꯣꯏ꯫ ꯂꯥꯏꯗ ꯈ꯭ꯋꯥꯏ ꯃꯆꯤꯟ ꯊꯤꯕ ꯂꯥꯏꯁꯦ ꯀꯅꯥꯅꯣ? ꯍꯅꯨꯃꯥꯟ꯫ ꯉꯁꯤꯒꯤꯗꯤ ꯃꯇꯥꯡ ꯁ꯭ꯋꯥꯏꯗ ꯚꯤꯗꯤꯑꯣꯁꯦ ꯑꯗꯨꯝ ꯃꯊꯪꯒꯤ ꯚꯤꯗꯤꯑꯣ ꯑꯃꯨꯛ ꯃꯌꯥꯝ ꯉꯥꯏꯃꯤꯟꯅꯔꯁꯦ꯫ ꯕꯥꯏ ꯕꯥꯏ꯫